ꯁꯤꯡꯗ ꯆꯦꯜꯂꯤꯕ ꯃꯔꯨꯑꯣꯏꯕ ꯇꯨꯔꯦꯜꯁꯤꯡꯒꯤ ꯏꯃꯥꯏ ꯄꯥꯊꯣꯔꯛꯄꯅ ꯃꯐꯝ ꯀꯌꯥ ꯏꯁꯤꯡ ꯊꯨꯝꯖꯤꯟꯈ꯭ꯔꯦ꯫ ꯏꯝꯐꯥꯜ ꯏꯁꯀꯤ ꯃꯅꯨꯡ ꯆꯟꯅ ꯂꯩꯕ ꯈꯦꯇ꯭ꯔꯤꯒꯥꯎ ꯑꯦꯁꯦꯝꯕ꯭ꯂꯤ ꯀꯟꯁꯇꯤꯇ꯭ꯌꯨꯟꯁꯤꯒꯤ ꯈꯦꯇ꯭ꯔꯤ ꯑꯋꯥꯡ ꯂꯩꯀꯥꯏꯗ ꯃꯤꯇꯔ 200ꯒꯤ ꯃꯊꯛꯇ ꯏꯔꯤꯟ ꯇꯨꯔꯦꯟꯒꯤ ꯇꯣꯔꯕꯥꯟ ꯀꯥꯏꯕꯅ ꯃꯔꯝ ꯑꯣꯏꯔꯒ ꯃꯐꯝ ꯑꯗꯨꯒꯤ ꯌꯨꯝꯁꯤꯡ ꯏꯁꯤꯡꯅ ꯊꯨꯝꯖꯤꯟꯈ꯭ꯔꯦ꯫ ꯏꯆꯥꯎ ꯃꯥꯌꯣꯛꯅꯔꯤꯕ ꯂꯩꯀꯥꯏ ꯑꯗꯨꯒꯤ ꯃꯤꯑꯣꯏ ꯑꯃꯅ ꯑꯩꯈꯣꯏꯒꯤ ꯄꯥꯎꯃꯤꯗ ꯐꯣꯡꯗꯣꯔꯛꯄꯗ ꯆꯍꯤ ꯑꯃꯗ ꯑꯍꯥꯟꯕꯒꯤ ꯏꯆꯥꯎ ꯊꯦꯡꯅꯔꯕ ꯃꯇꯨꯡ ꯑꯅꯤꯁꯨꯕ ꯑꯃꯨꯛ ꯍꯧꯖꯤꯛ ꯐꯤꯚꯝ ꯈ꯭ꯋꯥꯏꯗꯒꯤ ꯁꯣꯛꯅ ꯑꯍꯨꯝꯂꯛ ꯁꯨꯕ ꯑꯣꯏꯅ ꯏꯁꯤꯡ ꯏꯆꯥꯎ ꯃꯥꯌꯣꯛꯅꯕꯅ ꯂꯩꯐꯝ ꯆꯥꯐꯝ ꯑꯃꯗꯤ ꯁꯦꯠꯅ ꯆꯥꯅꯕꯒꯤ ꯑꯋꯥꯕ ꯃꯥꯌꯣꯛꯅꯔꯦ꯫ ꯐꯤꯚꯝ ꯑꯁꯤꯗ ꯌꯦꯡꯁꯤꯟꯅꯕ ꯀꯅꯥꯁꯨ ꯂꯩꯇꯅ ꯃꯄꯤ ꯃꯄꯥ ꯂꯩꯇꯕꯒꯨꯝ ꯋꯥꯅ ꯏꯆꯥꯎ ꯃꯥꯌꯣꯛꯅꯔꯦ ꯍꯥꯏꯅ ꯐꯣꯡꯗꯣꯛꯈꯤ꯫ ꯑꯩꯅ ꯍꯧꯖꯤꯛ ꯂꯩꯖꯔꯤꯕ ꯃꯐꯝ ꯑꯁꯤ ꯏꯝꯐꯥꯜ ꯏꯁꯀꯤ ꯃꯅꯨꯡ ꯆꯟꯅ ꯂꯩꯕ ꯈꯦꯇ꯭ꯔꯤꯒꯥꯎ ꯀꯦꯟꯗ꯭ꯔꯒꯤ ꯃꯅꯨꯡ ꯆꯟꯅ ꯂꯩꯕ ꯑꯩꯈꯣꯏꯒꯤ ꯈꯦꯇ꯭ꯔꯤ ꯑꯋꯥꯡ ꯂꯩꯀꯥꯏꯗꯨꯗꯅꯤ꯫ ꯍꯧꯖꯤꯛ ꯈꯦꯇ꯭ꯔꯤ ꯑꯋꯥꯡ ꯂꯩꯀꯥꯏꯒꯤ ꯑꯩꯈꯣꯏꯒꯤ ꯏꯔꯤꯜ ꯇꯨꯔꯦꯜꯒꯤ ꯏꯁꯤꯡꯁꯤ ꯉꯁꯥꯏ ꯑꯌꯨꯛꯀꯤ ꯑꯍꯤꯡꯒꯤ ꯄꯨꯡ 3 ꯇꯥꯒꯗꯕ ꯃꯤꯅꯠ 10 ꯋꯥꯠꯂꯤꯉꯩꯗ ꯏꯁꯤꯡꯁꯤ ꯄꯥꯔꯛꯄꯅꯤ꯫ ꯑꯗꯣ ꯍꯧꯖꯤꯛ ꯐꯥꯎꯕꯗ ꯏꯟꯆꯤ ꯑꯃꯈꯛꯇ ꯉꯥꯏꯔꯤ ꯍꯟꯊꯕ꯫ ꯑꯗꯣ ꯏꯟꯆꯤ ꯑꯃ ꯍꯥꯏꯁꯤ ꯍꯣꯔꯦꯟ ꯅꯨꯃꯤꯗꯥꯡ ꯑꯊꯦꯡꯕ ꯑꯍꯤꯡ ꯐꯥꯎꯗꯗꯤ ꯏꯟꯆꯤ 3-4ꯗꯒꯤ ꯍꯦꯟꯅ ꯍꯟꯊꯔꯣꯏ ꯑꯩꯈꯣꯏ ꯋꯥꯈꯜꯗ꯫ ꯑꯗꯨꯅ ꯍꯧꯖꯤꯛ ꯏꯃꯨꯡ ꯃꯅꯨꯡ ꯆꯪꯕ ꯌꯥꯗ꯭ꯔꯤ꯫ ꯑꯗꯣ ꯃꯁꯤꯒ 3ꯂꯛ ꯁꯨꯕꯅꯤ ꯑꯩꯈꯣꯏꯒꯤ ꯁꯤꯗ ꯏꯁꯤꯡ ꯄꯥꯔꯤꯁꯦ 3ꯂꯛ ꯁꯨꯕꯅꯤ꯫ ꯑꯍꯥꯟꯕ ꯆꯍꯤ ꯑꯃ ꯍꯥꯏꯁꯤ ꯅꯨꯃꯤꯠ 365ꯅꯤꯒꯤ ꯃꯅꯨꯡꯗ 365ꯅꯤ ꯅꯨꯃꯤꯠ ꯑꯣꯏꯅ ꯄꯥꯔꯛꯄꯗ 365ꯅꯤꯒꯤ ꯃꯅꯨꯡꯗꯗꯤ 3ꯂꯛ ꯊꯣꯛꯏꯁꯦ꯫ ꯑꯗꯨꯅ ꯃꯔꯝ ꯑꯣꯏꯔꯒ ꯑꯩꯈꯣꯏꯗ ꯑꯍꯥꯟꯕꯒꯤ ꯋꯥꯕ ꯂꯣꯏꯗ꯭ꯔꯤꯉꯩꯗ ꯁꯦꯝ ꯁꯥꯕ ꯂꯣꯏꯗ꯭ꯔꯤꯉꯩꯗ ꯁꯦꯝꯗ꯭ꯔꯤꯉꯩꯗ ꯑꯅꯤꯔꯛ ꯑꯃꯨꯛ ꯇꯧꯔꯦ꯫ ꯑꯅꯤꯔꯛ ꯁꯨꯕ ꯇꯧꯈ꯭ꯔꯦ꯫ ꯑꯅꯤꯔꯛꯇꯨꯒꯤ ꯑꯃꯨꯛꯀ ꯃꯈꯥ ꯇꯥꯕꯗ ꯍꯦꯟꯅ ꯄꯣꯠꯇꯣ ꯑꯩꯈꯣꯏꯗ ꯊꯕꯛꯇꯣ ꯌꯥꯝꯁꯜꯍꯜꯂꯦ, ꯑꯩꯈꯣꯏꯗ ꯍꯦꯟꯅ ꯋꯥꯍꯜꯂꯦ꯫ ꯌꯦꯡꯁꯤꯟꯕꯤꯅꯤꯡꯉꯥꯏ ꯂꯩꯇꯕ ꯑꯩꯈꯣꯏꯒꯤ ꯃꯄꯤ ꯃꯄꯥ ꯂꯩꯖꯗꯕ ꯃꯤꯑꯣꯏ ꯑꯃꯒꯨꯝ ꯑꯩꯈꯣꯏꯁꯤ ꯂꯩꯔꯤꯃꯤ ꯍꯧꯖꯤꯛ ꯂꯩꯁꯨ ꯂꯩꯇꯦ, ꯌꯦꯡꯁꯨ ꯌꯦꯡꯁꯤꯟꯕꯤꯗꯦ꯫ ꯑꯍꯥꯟꯕꯒꯤ ꯀꯥꯏꯈꯤꯕꯗꯨꯗ ꯁꯨꯝꯖꯟ ꯁꯥꯖꯟꯅꯕ ꯇꯧꯁꯟꯅꯕ ꯃꯤꯌꯥꯝꯗ ꯁꯣ ꯇꯧꯕ, ꯎꯠ ꯆꯥꯏꯕ, ꯑꯗꯨꯅꯤ ꯇꯧꯔꯤꯁꯦ꯫ ꯑꯗꯨꯒ ꯉꯔꯥꯡꯒꯤꯁꯤꯁꯨ ꯃꯥꯡꯖꯧꯅꯅ ꯅꯤꯅꯤ ꯍꯨꯝꯅꯤꯒꯤ ꯃꯃꯥꯡꯗ ꯀꯔꯤꯒꯨꯝꯕ ꯃꯈꯣꯏꯅ ꯍꯥꯟꯅ ꯑꯦꯗꯚꯥꯟꯁ ꯑꯣꯏꯅ ꯈꯔ ꯍꯞꯇꯥ ꯑꯃꯒꯤ ꯃꯃꯥꯡꯗ ꯑꯦꯗꯚꯥꯟꯁ ꯑꯣꯏꯅ ꯂꯩꯕꯥꯛ ꯂꯧꯗꯅ ꯈꯣꯠꯇꯅ ꯁꯦꯝ ꯁꯥꯗꯅ ꯇꯧꯕꯤꯔꯝꯕ ꯇꯥꯔꯒꯗꯤ ꯁꯤꯃꯛꯇꯤ ꯊꯣꯛꯑꯣꯏꯗ꯭ꯔꯥ ꯍꯥꯏꯅ ꯈꯜꯂꯦꯕ꯫ ꯑꯗꯨ ꯃꯈꯣꯏꯅ ꯈꯨꯗꯛꯇ ꯏꯁꯤꯡ ꯖꯔ ꯍꯦꯟꯒꯠꯂꯤꯕ ꯏꯁꯤꯡ ꯃꯤꯅꯠ ꯑꯃꯗ ꯐꯨꯠ ꯑꯃ ꯀꯥꯔꯛꯏꯕ ꯏꯁꯤꯡꯅꯤ꯫ ꯑꯗꯨꯒꯤ ꯃꯇꯝꯗꯨꯗ ꯑꯗꯨꯒꯤ ꯇꯟꯖꯥꯗꯨꯗ ꯇꯥꯇꯥ ꯂꯥꯛ 100 ꯂꯥꯛꯑꯁꯨ ꯂꯩꯕꯥꯛ ꯒꯥꯔꯤ 100 ꯊꯧꯖꯤꯜꯂꯛꯑꯁꯨ ꯃꯦꯟꯕ ꯅꯪꯉꯣ꯫ ꯑꯗꯨꯅ ꯃꯔꯝ ꯑꯣꯏꯔꯒ ꯑꯩꯈꯣꯏ ꯑꯗꯨꯗꯒꯤ ꯑꯃꯅ ꯏꯁꯤꯡꯁꯤ ꯈꯖꯤꯛꯇꯪ ꯆꯥꯎꯈꯠꯂꯛꯄ ꯃꯇꯝꯗ ꯂꯩꯔꯥꯏꯁꯤ ꯀꯤꯟꯊꯒꯗꯒꯤ ꯉꯥꯏꯗꯅ ꯂꯩꯕ ꯂꯩꯔꯥꯏ ꯉꯥꯛꯇꯅꯦꯕ꯫ ꯑꯗꯣ ꯏꯁꯤꯡꯁꯤꯅ ꯇꯨꯔꯦꯜꯁꯤꯒꯤ ꯇꯪꯈꯥꯏꯃꯨꯛꯇꯪ ꯆꯥꯎꯔꯝꯃꯒꯁꯨ ꯍꯟꯊꯈꯤꯕꯒ ꯂꯩꯔꯥꯏꯁꯤ ꯖꯥꯠ ꯍꯦꯛꯇ ꯀꯨꯝꯈꯤꯕ꯫ ꯍꯧꯖꯤꯛ ꯂꯩꯕꯥꯛꯁꯤ ꯃꯌꯥꯝ ꯑꯃ ꯊꯣꯜꯂꯅꯤ, ꯇꯨꯔꯦꯜ ꯑꯃꯨꯛ ꯆꯥꯎꯈꯠꯂꯝꯃꯅꯤ, ꯑꯃ ꯍꯟꯊꯒꯅꯤ, ꯊꯣꯜꯂꯝꯕ ꯂꯩꯕꯥꯛꯇꯨ ꯂꯣꯏꯅ ꯄꯨꯟꯅ ꯀꯨꯝꯈ꯭ꯔꯅꯤ꯫ ꯀꯔꯤ ꯇꯧꯒꯗꯒꯦ ꯍꯥꯏꯕꯒꯤ ꯄꯣꯂꯤꯁꯤ ꯂꯩꯇꯕ ꯒꯣꯔꯃꯦꯟꯅꯤ꯫ ꯊꯣꯛꯏꯕ ꯑꯋꯥ ꯑꯅꯥ ꯇꯥꯔꯕ ꯏꯁꯤꯡ ꯏꯆꯥꯎꯁꯤꯅ ꯊꯣꯛꯏꯕ ꯑꯋꯥ ꯑꯅꯥ ꯇꯥꯔꯕ ꯃꯌꯥꯝꯒꯤ ꯋꯥꯀꯠ ꯑꯃ ꯃꯌꯥꯝꯅ ꯇꯥꯕꯤꯈ꯭ꯔꯦ꯫ ꯑꯩꯈꯣꯏꯒꯤ ꯀꯩꯅꯣꯁꯦ ꯁꯦꯝꯖꯤꯟꯕꯤꯌꯨ ꯍꯥꯏꯕꯗꯨ ꯄ꯭ꯔꯖꯥꯒꯤ ꯃꯥꯏꯀꯩꯗꯒꯤ ꯊꯝꯂꯛꯂꯤ꯫